ꯆꯥꯔꯣ, ꯄꯩꯁꯥꯗꯣ ꯄꯥꯏꯕꯤꯔꯒꯦ꯫ ꯑꯃꯨꯛꯀ ꯑꯃꯨꯛ꯫ ꯕꯦꯔꯥꯅꯤꯍꯦ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯉꯁꯤꯗꯤ ꯑꯩꯈꯣꯏꯒꯤ, ꯍꯥꯏꯕꯗꯤ, ꯏꯆꯥꯅꯨꯄꯥ ꯍꯣꯔꯦꯟ ꯕꯣꯟ ꯌꯦꯡꯕ ꯑꯩꯅ ꯄꯨꯕꯤꯗꯣꯔꯤꯕ꯫ ꯀꯥꯏ ꯆꯠꯀꯦ ꯍꯥꯏꯅꯣ ꯁꯤꯅ? ꯑꯩ ꯕꯖꯥꯔꯗ ꯍꯤꯗꯥꯛꯁꯨ ꯂꯩꯒꯦ, ꯊꯥꯎꯁꯨ ꯂꯩꯒꯦ, ꯏꯟꯖꯥꯡ ꯅꯥꯄꯤ ꯈꯔꯁꯨ ꯂꯩꯔꯛꯀꯦ꯫ ꯑꯉꯥꯡꯁꯨ ꯂꯧꯕ ꯑꯣꯏꯅ ꯆꯠꯇꯧ ꯂꯩꯕꯅꯤꯅ, ꯍꯣꯔꯦꯟ ꯍꯜꯂꯛꯄꯗ ꯑꯩ ꯑꯉꯥꯡ ꯂꯧꯅꯅꯕ ꯄꯨꯡ 11 ꯅꯪꯅꯕ, 11 ꯐꯤꯕꯝꯗ ꯑꯩ ꯕꯖꯥꯔ ꯆꯠꯂꯤꯁꯤꯅ ꯑꯗꯨꯝ ꯂꯩꯅꯔ ꯂꯥꯛꯑꯅꯦꯕ꯫ ꯁꯤꯅꯤꯗꯅ꯫ ꯑꯗꯒꯤ ꯍꯤꯗꯥꯛ ꯂꯥꯡꯊꯛ ꯅꯣꯏ ꯀꯔꯤ ꯚꯤꯇꯥꯃꯤꯟ, ꯀꯦꯜꯁꯤꯌꯝ ꯃꯁꯀꯗꯣ? ꯑꯩ ꯆꯥꯔꯤ, ꯑꯩꯒꯤ꯫ ꯆꯥꯒꯗꯕꯅꯤ꯫ ꯆꯥꯔꯤ, ꯑꯩꯒꯤꯗꯤ ꯆꯥꯔꯤ, ꯑꯩꯒꯤꯗꯤ꯫ ꯑꯗꯨꯅ ꯑꯔꯣꯏꯕ ꯑꯣꯏꯗꯣꯏꯔꯥ ꯄꯇꯥꯗꯣ? ꯍꯧꯖꯤꯛ ꯀꯔꯤ ꯂꯩꯒꯦ? ꯃꯥꯒꯤ ꯅꯍꯥꯟ ꯑꯩꯅ ꯀꯩꯅꯣꯗꯤ ꯂꯩꯔꯛꯈꯤꯕꯅꯤ, ꯀꯥꯜꯇꯤꯟ꯫ ꯃꯥꯒꯤ ꯀꯦꯜꯁꯤꯌꯝꯗꯨꯗꯤ ꯂꯩꯔꯒꯗꯤ ꯆꯥꯔꯤꯕꯅꯤ꯫ ꯆꯥꯔꯤꯕ꯭ꯔꯥ? ꯂꯩꯔꯝꯒꯅꯤ꯫ ꯑꯗꯨ ꯂꯩꯗꯣꯏ ꯑꯣꯏꯔꯝꯒꯅꯤ꯫ ꯑꯗꯨꯗꯣ꯫ ꯑꯩꯁꯨ꯫ ꯑꯗꯨ ꯈꯛꯇꯪ ꯉꯥꯏꯔꯝꯃꯦ꯫ ꯑꯗꯨꯅ ꯍꯣꯔꯦꯟꯗꯤ ꯑꯩ ꯏꯆꯥꯅꯨꯄꯥ ꯅꯨꯡꯗꯥꯡ ꯄꯨꯡ 4:30ꯒꯤ ꯕꯣꯟ ꯌꯦꯡꯕ ꯄꯨꯕꯤꯗꯣꯔꯤꯕꯀꯣ, ꯃꯦꯟ ꯁ꯭ꯇꯦꯗꯤꯌꯝꯗ꯫ ꯇ꯭ꯔꯥꯎꯒꯤ ꯉꯁꯤ ꯃꯦꯠꯆ ꯂꯩꯌꯦꯕ, ꯆꯔꯆꯤꯜ ꯕ꯭ꯔꯗꯔꯁꯀꯀꯣ ꯂꯩꯌꯦꯕꯀꯣ꯫ ꯏꯆꯥꯅꯨꯄꯥ ꯑꯩꯅ ꯉꯔꯥꯡꯗꯒꯤ ꯍꯧ ꯂꯩꯔꯝꯅꯦ, "ꯆꯠꯂꯨꯁꯤ, ꯅꯪ ꯁꯤꯗ ꯑꯦꯛꯖꯥꯝꯁꯨ ꯂꯣꯏꯔꯦ ꯀꯣ, ꯑꯗꯨꯝ ꯆꯠꯂꯨꯁꯦꯅ" ꯑꯩꯅ ꯍꯧꯕꯤꯔꯦ꯫ ꯍꯥꯏꯗꯤ ꯃꯣꯏꯁꯨ ꯍꯥꯏꯗꯤ ꯀꯩꯅꯣ ꯀꯩꯅꯣꯗꯨꯁꯨ ꯈꯔ ꯈꯪꯍꯟꯕ ꯐꯩꯗꯅꯀꯣ, ꯁꯨꯝ ꯀꯥꯟꯗ ꯄꯨꯊꯣꯛꯄ ꯌꯥꯕ ꯃꯇꯥꯡꯗ꯫ ꯑꯗꯨꯅꯤꯗ꯫ ꯑꯗꯨꯒ ꯑꯃꯨꯛ ꯍꯧꯖꯤꯛꯇꯤ ꯑꯩꯈꯣꯏꯒꯤ ꯃꯩꯁꯦ ꯂꯥꯛꯏꯕꯀꯣ, ꯉꯁꯤ ꯈꯕꯔꯗ ꯌꯥꯎꯔꯦ꯫ ꯉꯁꯤ ꯃꯣꯏ ꯀꯩꯅꯣꯝꯃ 20 ꯁꯃꯤꯠ, G ꯁꯃꯤꯠꯀꯤꯔꯥ, ꯃꯗꯨꯒꯤ ꯃꯔꯤ ꯂꯩꯅꯅ ꯀꯩꯅꯣꯝꯃ ꯁꯦꯝꯅꯤ ꯍꯥꯏꯕ꯭ꯔꯥ, ꯆꯦꯛ ꯇꯧꯅꯤ ꯍꯥꯏꯕ꯭ꯔꯥ, ꯑꯗꯨꯒꯤ ꯃꯔꯤ ꯂꯩꯅꯅ ꯃꯩ ꯄꯨꯡ 11ꯗꯒꯤꯅ, ꯑꯌꯨꯛꯀꯤ ꯄꯨꯡ 11ꯗꯒꯤꯅ ꯄꯨꯡ 5 ꯐꯥꯎ ꯃꯩ ꯃꯨꯠꯀꯅꯤꯌꯦ꯫ ꯑꯗꯨꯅ ꯁꯤ ꯃꯔꯛꯁꯦ ꯑꯩ ꯊꯕꯛ ꯀꯔꯤꯝꯇ ꯇꯧꯕ ꯌꯥꯔꯣꯏꯗꯧꯔꯤ ꯀꯣ꯫ ꯑꯗꯨꯅ ꯍꯧꯖꯤꯛ ꯄꯨꯡ 8:30 ꯇꯥꯁꯜꯂꯛꯑꯦ꯫ ꯑꯩ ꯅꯨꯄꯤ ꯑꯝꯇ ꯁꯠ ꯑꯃꯇ ꯑꯣꯐꯤꯁꯇ ꯊꯥꯗꯕꯤꯔꯨꯈꯤꯒꯦ꯫ ꯂꯥꯛꯑꯣ, ꯂꯥꯛꯑꯣ꯫ ꯑꯧ꯫ ꯏꯪꯉꯦ ꯈꯨꯠꯁꯤꯗꯤ꯫ ꯍꯌꯦꯡꯗꯤ ꯁꯨꯇꯤꯅꯦꯕ꯫ ꯀꯔꯤꯒꯤ ꯁꯨꯇꯤꯅꯦꯕ? ꯈꯪꯗꯦ꯫ ꯁꯦꯀꯦꯟ ꯁꯦꯇꯔꯗꯦ ꯍꯥꯏꯗꯨꯗꯤ ꯍꯥꯏꯕ ꯄꯥꯆꯧꯅ꯫ ꯀꯔꯤꯒꯤ ꯁꯨꯇꯤꯅꯦꯕ? ꯁꯦꯀꯦꯟ ꯁꯦꯇꯔꯗꯦ꯫ ꯅꯪꯗꯤ ꯅꯥ ꯄꯥꯏꯍꯟꯗ꯭ꯔꯕ? ꯄꯥꯏꯍꯟꯗ꯭ꯔꯦ? ꯑꯩꯗꯤ ꯀꯞꯇ꯭ꯔꯦ꯫ ꯀꯞꯇ꯭ꯔꯦ꯫ ꯒꯨꯗ꯫ ꯍꯥꯏ ꯐꯥꯏꯚ꯫ ꯑꯃꯨꯛꯀ꯫ ꯇꯨꯡ꯫ ꯈꯨꯠꯇꯨ ꯌꯥꯝ ꯏꯪꯉꯦ꯫ ꯍꯣꯔꯦꯟꯗꯤ ꯀꯅꯥꯅ ꯂꯧ ꯂꯥꯛꯇꯧꯕ? ꯄꯄꯥꯒ ꯃꯃꯥꯒ꯫ ꯑꯣꯀꯦ, ꯍꯥꯏ ꯐꯥꯏꯚ꯫ ꯑꯃꯨꯛꯀ꯫ ꯕꯥꯏ ꯕꯥꯏ ꯀꯣ꯫ ꯕꯥꯏ ꯕꯥꯏ꯫ ꯇꯤꯐꯤꯟꯗ ꯀꯩ ꯍꯥꯞꯄꯕ? ꯇꯤꯐꯤꯟꯗꯔꯣ? ꯌꯨ, ꯑꯩ ꯈꯟꯈꯤꯒꯦꯀꯣ꯫ ꯑꯃꯨꯛꯇ ꯈꯟꯈꯤꯒꯦ꯫ ꯇꯤꯐꯤꯟꯗ ꯀꯩ ꯍꯥꯞꯄꯒꯦ ꯍꯪꯉꯨꯅꯦ꯫ ꯆꯣꯀꯣꯄꯥꯏꯒ ꯕꯤꯁꯀꯨꯠꯀ꯫ ꯆꯣꯀꯣꯄꯥꯏꯒ ꯕꯤꯁꯀꯨꯠꯀ? ꯑꯣꯀꯦ꯫ ꯇꯤꯐꯤꯟ ꯂꯣꯏꯅꯃꯛ ꯆꯥꯔꯛꯇꯣꯔꯣ ꯍꯣꯔꯦꯟ? ꯆꯥꯔꯛꯀꯅꯤ꯫ ꯆꯥꯔꯛꯀꯅꯤ꯫ ꯈꯤꯇꯪ꯫ ꯈꯤꯇꯪ꯫ ꯂꯣꯏꯅꯃꯛ ꯆꯥꯊꯣꯛꯑ ꯂꯥꯛꯎꯀꯣ꯫ ꯌꯥꯗꯦ꯫ ꯑꯗꯨ ꯄꯨꯡꯁꯨ 11 ꯃꯤꯅꯤꯠ 15, 15 ꯆꯠꯈ꯭ꯔꯦ꯫ ꯃꯩꯁꯨ ꯃꯨꯠꯇ꯭ꯔꯤꯕꯀꯣ꯫ ꯑꯗꯨꯅ ꯑꯦꯠ ꯑꯦꯅꯤ ꯇꯥꯏꯝ ꯃꯨꯠꯈꯤꯕ ꯌꯥꯏ꯫ ꯑꯗꯨꯅ ꯊꯕꯛꯁꯦ ꯇꯧꯒꯗꯕ ꯈꯔ, ꯂꯣꯏꯁꯤꯟꯒꯗꯕ ꯈꯔ ꯂꯣꯏꯁꯤꯜꯍꯧꯔꯦ ꯑꯗꯨꯅꯤ꯫ ꯑꯗꯨꯅ ꯍꯧꯖꯤꯛ ꯑꯃꯨꯛ ꯉꯔꯥꯡꯒꯤ ꯕ꯭ꯂꯣꯛꯇꯣ ꯑꯃꯨꯛ ꯑꯦꯗꯤꯠ ꯇꯧꯒꯦꯅ ꯑꯩ ꯇꯧꯔꯤꯕꯀꯣ꯫ ꯀꯩꯒꯤꯅꯣꯗ ꯍꯣꯔꯦꯟꯗꯤ ꯄꯨꯡ 4:30 ꯅꯪꯅꯕ ꯕꯣꯜ ꯌꯦꯡꯕ ꯆꯠꯈꯤꯗꯣꯏꯅꯤꯅ, ꯍꯜꯂꯛꯑꯒ ꯑꯃꯨꯛ ꯑꯦꯗꯤꯇꯤꯡ ꯇꯧꯔꯗꯤ ꯑꯃꯨꯛ ꯅꯪꯉꯔꯣꯏꯗꯕ꯫ ꯍꯜꯂꯛꯑꯒ ꯑꯞꯂꯣꯗ ꯇꯧꯈꯠꯂꯒ ꯇꯧꯈꯠꯂꯦ, ꯅꯠꯇ꯭ꯔꯒꯅ ꯍꯧꯖꯤꯛ ꯃꯩ ꯂꯥꯛꯑꯒꯅ ꯍꯧꯖꯤꯛ ꯑꯗꯨꯝ ꯇꯧꯈꯠꯂꯒ ꯊꯝꯃꯒ ꯍꯣꯔꯦꯟ ꯄꯨꯡ 8ꯗ ꯄꯕ꯭ꯂꯤꯁ ꯇꯧꯍꯜꯂꯒꯦꯕꯀꯣ꯫ ꯑꯁ, ꯃꯩ ꯂꯥꯛꯇꯕꯁꯤꯗꯤ ꯉꯥꯎꯋꯤꯍꯦ ꯀꯣ꯫ ꯕꯦꯇ꯭ꯔꯤꯁꯨ ꯌꯥꯎꯁꯜꯂꯛꯇ, ꯊꯕꯛꯁꯨ ꯇꯧꯕ ꯌꯥꯗꯒꯨꯝ ꯇꯧ꯫ ꯏꯟꯇꯔꯅꯦꯠꯁꯨ ꯌꯦꯡꯉꯝꯅꯤꯅ ꯐꯣꯟꯒꯤ ꯏꯟꯇꯔꯅꯦꯠ ꯀꯣ, ꯗꯇꯥꯁꯨ ꯂꯣꯏꯁꯤꯜꯂꯛꯑꯦꯕꯀꯣ, ꯃꯩ ꯂꯥꯛꯇ꯭ꯔꯕꯅꯤꯅ꯫ ꯑꯩꯁꯨ ꯉꯥꯎꯔꯦ, ꯏꯆꯥꯅꯨꯄꯥꯁꯨ ꯁꯤꯗ ꯃꯊꯟꯇ ꯉꯥꯎꯔꯤ꯫ ꯑꯗꯨꯅ ꯍꯧꯖꯤꯛ ꯄꯨꯡ 3 ꯇꯥꯁꯜꯂꯛꯑꯦ ꯀꯣ꯫ ꯑꯗꯨꯅ ꯏꯆꯥꯅꯨꯄꯥ ꯏꯕꯥꯅꯤ 3:45ꯗ ꯊꯣꯛꯈ꯭ꯔꯁꯤꯔꯥ? ꯍꯥ? ꯑꯗꯨꯅ ꯏꯆꯥꯅꯨꯄꯥ ꯏꯕꯥꯅꯤ ꯕꯣꯟ ꯌꯦꯡꯕ ꯆꯠꯀꯅꯤ ꯍꯥꯏꯕꯗꯣ, ꯑꯗꯨꯅ ꯕꯣꯟ ꯌꯦꯡꯊꯔꯨꯈꯤꯒꯦ ꯁ꯭ꯇꯦꯗꯤꯌꯝ ꯀꯣ꯫ ꯁ꯭ꯇꯦꯗꯤꯌꯝꯒꯤ ꯃꯍꯥꯎꯁꯨ ꯃꯥ ꯈꯪꯍꯟꯒꯦꯕ꯫ ꯑꯗꯨꯒ ꯑꯃ ꯀꯥꯎꯊꯣꯛꯑꯦ꯫ ꯑꯩ ꯍꯧꯖꯤꯛꯇ ꯀꯩꯅꯣ, ꯉꯔꯥꯡꯒꯤ ꯀꯃꯦꯟꯇꯣ ꯌꯦꯡꯉꯒ ꯅꯤꯡꯁꯤꯡꯉꯤꯅꯦꯀꯣ꯫ ꯁꯤꯗ ꯑꯩꯈꯣꯏꯒꯤ ꯕꯕꯤꯅꯥ ꯅꯃꯥꯏꯔꯛꯄ ꯑꯃꯅ ꯍꯪꯉꯛꯏꯁꯦ, ꯀꯗꯥꯏꯗ ꯐꯪꯕ ꯑꯣꯛ ꯃꯅꯥꯅꯣ, ꯀꯌꯥ ꯄꯤꯔꯤꯅꯣ ꯍꯥꯏꯕꯁꯦ꯫ ꯂꯩꯔꯤꯁꯤꯅ ꯑꯩꯈꯣꯏꯒꯤ, ꯍꯥꯏꯗꯤ ꯑꯩꯈꯣꯏꯒꯤ ꯑꯦꯗꯚꯥꯟꯁ ꯍꯣꯁꯄꯤꯇꯥꯜ ꯆꯪꯕꯒꯤ ꯄꯔꯦꯡꯗ ꯃꯣꯃꯣ ꯃꯌꯥꯝ ꯐꯪꯕꯗꯣ, ꯃꯍꯥꯕꯂꯤꯔꯣꯝꯒꯤꯗꯀꯣ, ꯑꯗꯨꯗ ꯇꯥꯔꯤꯕꯗꯣ ꯀꯨꯀꯤꯔ ꯀꯕꯨꯏꯔ ꯑꯩ ꯈꯪꯗ꯭ꯔꯦꯕꯀꯣ꯫ ꯃꯗꯨꯗꯒꯤ ꯂꯩꯔꯛꯄꯅꯦꯕ ꯑꯣꯛ ꯃꯅꯥꯁꯦ꯫ ꯑꯗꯨꯒ ꯍꯦꯛ ꯍꯦꯛ ꯁꯤꯗꯒꯤꯁꯨ ꯑꯗꯨꯝ ꯂꯩꯌꯦꯕꯀꯣ, ꯏꯐ ꯑꯣꯛ ꯃꯅꯥ ꯁꯨꯃꯥꯏꯅ ꯗꯤꯞ ꯐ꯭ꯔꯥꯏ ꯆꯥꯅꯤꯡꯕ ꯑꯣꯏꯔꯒꯗꯤ꯫ ꯑꯗꯨꯒ ꯑꯇꯩ ꯂꯩꯔꯤꯕ ꯃꯣꯃꯣ ꯗꯨꯀꯥꯟꯕꯨꯗꯤ ꯌꯥꯝ ꯙꯃꯥ ꯑꯃ ꯂꯩꯗꯅ, ꯃꯥꯒꯤ ꯁ꯭ꯇꯣꯜ ꯃꯌꯥꯝ ꯑꯃꯗꯤ, ꯑꯗꯨ ꯀꯌꯥ ꯐꯪꯗꯕꯅꯦꯕꯀꯣ꯫ ꯍꯧꯖꯤꯛꯀꯤꯗꯨ ꯑꯗꯨꯝ ꯐꯪꯕꯅꯤ꯫ ꯑꯗꯨꯅ ꯆꯞ ꯆꯥꯕꯁꯦ ꯑꯩꯅ ꯁꯤꯗ ꯇꯥꯛꯑꯒꯁꯨ ꯈꯪꯉꯔꯣꯏ, ꯑꯗꯨꯅ ꯑꯗꯨꯝ ꯆꯠꯄꯤꯔꯦꯗꯅ꯫ ꯑꯗꯨꯒ ꯑꯗꯨꯝ ꯉꯁꯥꯏꯒꯤ ꯃꯣꯏꯒꯤ ꯀꯣꯂꯣꯅꯤꯗꯣ, ꯍꯧꯖꯤꯛꯀꯤ ꯃꯗꯨꯒꯤ ꯑꯗꯨꯋꯥꯏꯗ ꯑꯗꯨꯝ ꯂꯩꯕꯅꯦꯕꯀꯣ꯫ ꯁ꯭ꯇꯣꯜ ꯃꯌꯥꯝꯗꯣ ꯑꯗꯨꯝ ꯆꯪꯉ ꯆꯪꯉ ꯑꯗꯨꯝ ꯍꯪꯕꯤꯔꯣ꯫ 100ꯒꯤ ꯂꯩꯕ ꯀꯥꯟꯗ ꯇꯔꯦꯠꯂ ꯀꯩꯅꯣ ꯑꯣꯏꯔ ꯃꯥꯜꯂꯦ ꯇꯧꯔꯤꯁꯦ꯫ ꯃꯇꯝ ꯈꯔꯒꯤ ꯃꯃꯥꯡꯗꯗꯤ ꯂꯨꯄꯥ 10 10, ꯄꯤꯁ ꯑꯃ ꯂꯨꯄꯥ 10 10 ꯄꯤꯔꯝꯕꯅꯤ, 100ꯒꯤ 10 ꯇꯧꯔꯝꯕꯅꯤ, ꯍꯧꯖꯤꯛ ꯇꯔꯦꯠꯂ ꯅꯤꯄꯥꯟꯂ ꯑꯗꯨꯃꯥꯏꯅ ꯇꯧꯔꯦꯕꯀꯣ꯫ ꯑꯗꯨꯗꯒꯤ ꯑꯗꯨꯝ ꯂꯩꯕꯤꯔꯣ, ꯑꯗꯨꯒ ꯑꯗꯨꯝ ꯃꯣꯏ ꯑꯗꯨꯝ ꯗꯤꯞ ꯐ꯭ꯔꯥꯏ ꯇꯧꯊꯣꯛꯑꯒ ꯑꯗꯨꯝ ꯆꯥꯒꯦꯁꯨ ꯑꯗꯨꯝ ꯌꯥꯔꯕꯅꯦꯕꯀꯣ꯫ ꯑꯗꯨꯅ 3 ꯃꯤꯅꯤꯠ 40 ꯆꯠꯁꯟꯈ꯭ꯔꯦ꯫ ꯏꯆꯥꯅꯨꯄꯥ ꯏꯕꯥꯅꯤ ꯗ꯭ꯔꯦꯁ ꯁꯦꯠꯆꯟꯕ ꯂꯣꯏꯔꯦ꯫ ꯃꯣꯖꯥ ꯑꯗꯨ ꯇꯣꯡꯖꯜꯂꯣ, ꯑꯗꯨꯒ ꯈꯣꯡꯎꯞꯁꯤꯒ ꯇꯣꯡꯖꯜꯂꯣ, ꯍꯣꯔꯦꯟ ꯏꯪꯒꯅꯤ ꯈꯪꯕ꯭ꯔꯥ? ꯅꯨꯡꯁꯥ ꯌꯥꯝ ꯁꯦꯠꯇꯨꯖꯥꯠꯅꯤ꯫ ꯑꯗꯨꯅ ꯍꯣꯔꯦꯟꯗꯤ ꯁ꯭ꯇꯦꯗꯤꯌꯝ ꯃꯊꯛꯇꯣ ꯀꯥꯏ ꯆꯠꯈ꯭ꯔꯦ? ꯏꯆꯥꯅꯨꯄꯥ ꯁꯤ ꯂꯩꯔꯦ꯫ ꯅꯨꯡꯁꯤꯠ ꯎꯔ ꯁꯤꯠꯂꯦꯕꯀꯣ꯫ ꯅꯍꯥꯟ ꯑꯩꯅ ꯅꯨꯡꯊꯤꯟꯗ ꯌꯦꯡꯕꯗꯨꯐꯥꯎꯗ ꯅꯥꯀꯣꯡ ꯈꯨꯝꯅꯤꯡꯉꯦꯕꯀꯣ꯫ ꯑꯗꯨꯅ ꯍꯧꯖꯤꯛꯇꯤ ꯅꯨꯡꯗꯥꯡ ꯐꯝꯗꯨꯅꯤ꯫ ꯑꯗꯨꯅ ꯐꯨꯔꯤꯠ ꯊꯥꯕ ꯂꯤꯠꯂꯣ, ꯖꯣꯒꯤꯡ ꯂꯤꯠꯁꯜꯂꯣ, ꯍꯣꯔꯦꯟ ꯇꯨꯄꯤ ꯀꯣꯛꯇꯨꯝꯕꯤ ꯍꯨꯠꯇꯣ ꯎꯞꯅꯕꯅ ꯍꯥꯏꯔꯤꯕꯀꯣ꯫ ꯑꯗꯨꯅ ꯂꯣꯏꯔꯦ ꯏꯆꯥꯅꯨꯄꯥ ꯏꯕꯥꯅꯤ꯫ 3:45 ꯇꯥꯔꯦ꯫ ꯊꯣꯛꯅꯕ ꯇꯧꯔꯒꯦ꯫ ꯈꯣꯡꯎꯞ ꯇꯣꯡꯖꯜꯂꯣ꯫ ꯀꯩꯅꯣ? ꯀꯩꯅꯣ? ꯁꯦ, ꯃꯅꯝ ꯁꯦ, ꯗꯦ, ꯁꯖꯤꯕꯥꯗꯤ ꯊꯤꯜꯂꯛꯑꯅꯤꯀꯣ, ꯃꯥ ꯀꯦꯁ ꯆꯠꯈꯤꯕꯅꯦꯕ꯫ ꯊꯣꯏꯕꯤꯈꯣꯏꯗꯤꯅꯦ, ꯑꯥꯗꯅꯦ, ꯊꯕꯛ ꯆꯠꯄꯅꯦꯕꯀꯣ꯫ ꯀꯣ? ꯍꯦ, ꯕꯥꯏ ꯕꯥꯏ꯫ ꯌꯥꯔꯣꯏꯌꯦ꯫ ꯕꯥꯏ ꯕꯥꯏ꯫ ꯂꯥꯛꯑꯣ, ꯂꯥꯛꯑꯣ꯫ ꯊꯣꯛꯑꯁꯤ꯫ ꯀꯔꯤꯅꯣ ꯃꯥꯗꯤ? ꯌꯥꯔꯣꯏꯍꯦ꯫ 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 ꯀ꯭ꯋꯥꯀꯩꯊꯦꯜꯗꯅꯦꯕ, ꯀ꯭ꯋꯥꯀꯩꯊꯦꯜ, ꯍꯣꯏ, ꯀ꯭ꯋꯥꯀꯩꯊꯦꯜ ꯄꯨꯄꯨ ꯅꯠꯇ꯭ꯔ? ꯅꯪ ꯀꯩꯅꯣ ꯇꯧꯔꯛꯑꯗꯤ ꯌꯥꯔꯣꯏꯌꯦ꯫ ꯕꯥꯏ ꯕꯥꯏ ꯀꯣ꯫ ꯕꯥꯏ ꯕꯥꯏ꯫ ꯑꯕꯣꯛ, ꯅꯪꯒꯤ ꯖꯦꯀꯦꯠ ꯄꯥꯏꯔꯣꯀꯣ꯫ ꯅꯨꯡꯉꯥꯏꯗꯣꯏꯅꯤꯅꯦ ꯍꯣꯔꯦꯟ, ꯈꯪꯉꯕꯣ? ꯅꯪ ꯍꯣꯔꯦꯟ ꯇꯤꯚꯤꯗ ꯌꯦꯡꯕꯗꯨꯒꯅꯦ, "ꯑꯁ, ꯋꯥꯎ" ꯍꯥꯏꯗꯣꯏꯅꯦ, ꯈꯪꯉꯕꯣ? ꯅꯪ ꯍꯣꯔꯦꯟ ꯇꯤꯚꯤꯗ ꯎꯔꯤꯗꯨꯒ ꯋꯥꯔꯜ ꯀꯞꯅꯤ ꯈꯜꯂꯣ, ꯍꯣꯔꯦꯟ ꯃꯦꯁꯤ ꯌꯥꯎꯋꯦ ꯈꯜꯂꯣ꯫ ꯀꯇꯥꯔꯗ ꯌꯦꯡꯉꯤꯅꯦ ꯈꯜꯂꯣ꯫ ꯂꯝꯕꯤꯗꯒꯤ ꯄꯤꯖꯥ ꯄꯤꯛꯑꯞ ꯇꯧꯈꯤꯒꯦ, ꯄꯤꯖꯥ ꯑꯣꯔꯗꯔ ꯇꯧꯔꯦ꯫ ꯑꯗꯨꯅ ꯄꯨꯡ 4 ꯇꯥꯁꯟꯈ꯭ꯔꯦ꯫ ꯄꯤꯖꯥꯁꯨ ꯂꯧꯈꯠꯂꯦ ꯀꯣ꯫ ꯑꯗꯨ ꯄꯤꯖꯥ ꯏꯕꯥꯅꯤ ꯆꯥꯔꯒ ꯑꯣꯏꯅ ꯆꯠꯂꯒꯦ꯫ ꯆꯥꯏꯁꯜꯂꯣ ꯏꯕꯨꯡꯉꯣ, ꯀꯩ ꯀꯩꯅꯣ ꯆꯥꯏꯁꯟꯕꯗ ꯐ꯭ꯂꯦꯛꯁ ꯃꯌꯥꯝ ꯑꯗꯨꯝ ꯆꯥꯏꯁꯜꯂꯣ꯫ ꯑꯩꯉꯣꯟꯗ ꯁ꯭ꯂꯥꯏꯁ ꯑꯃ ꯄꯤꯔꯛꯑꯣ ꯌꯥꯔꯦ꯫ ꯅꯪ ꯑꯍꯨꯝ ꯆꯥꯖꯧ꯫ ꯄꯨꯡ 4 ꯇꯥꯁꯟꯈ꯭ꯔꯦ꯫ ꯅꯪ ꯍꯥꯟꯅ ꯆꯥꯔꯣ꯫ ꯀꯗꯥꯏ ꯄꯤꯔꯣ? ꯑꯁ, ꯌꯥꯝꯃꯤꯍꯦ ꯃꯥꯒꯤ ꯆꯦꯁꯤꯗꯤ꯫ ꯑꯗꯨꯅ ꯑꯃ ꯆꯥꯒꯦꯁꯨ ꯂꯩꯔꯤ꯫ ꯑꯩꯒꯤ ꯌꯥꯝ ꯌꯥꯝꯅꯤ꯫ ꯁꯤ ꯍꯥꯞꯄꯣꯏꯗ꯭ꯔꯥ? ꯃꯣꯏꯗꯤ ꯍꯦꯛꯇ ꯆꯥꯔꯣ, ꯄꯤꯁ ꯄꯤꯁ ꯆꯥꯔꯣ, ꯄꯥꯏꯕꯤꯔꯒꯦ꯫ ꯆꯥꯊꯣꯛꯎ꯫ ꯍꯥꯎꯔꯕ? ꯆꯤꯁ ꯃꯌꯥꯝꯗꯣ ꯌꯦꯡꯉꯨ ꯃꯥ꯫ ꯍꯣꯕꯦ ꯍꯣꯕꯦ ꯇꯧꯕꯗꯣ ꯂꯣꯏꯅꯃꯛ ꯍꯥꯞꯆꯤꯜꯂꯕ꯭ꯔꯥ ꯈꯪꯗꯦꯕꯀꯣ꯫ ꯇꯞ ꯆꯥꯎ, ꯇꯞ ꯆꯥꯎ, ꯅꯪꯅꯤ꯫ आराम से खाना। ꯁꯤ ꯁꯥꯡ ꯂꯩꯔꯝꯃꯤꯍꯦ꯫ ꯕꯥ, ꯅꯪ ꯀꯩꯅꯣ ꯃꯅꯨꯡꯗ ꯌꯦꯡꯍꯟꯅꯤꯡꯕꯩ ꯋꯥꯅꯤꯗ꯫ ꯁꯤ ꯁ꯭ꯇꯦꯗꯤꯌꯝ ꯉꯥꯛꯇꯅꯤ ꯏꯕꯨꯡꯉꯣ, ꯈꯪꯕ꯭ꯔꯥ? ꯑꯗꯨ ꯁꯤꯗ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯍꯥꯏꯁꯦ, ꯁꯤꯒꯤ ꯁ꯭ꯄꯣꯔꯠ ꯀꯝꯄ꯭ꯂꯦꯛꯁꯀꯤ ꯃꯅꯨꯡꯗꯅꯦ ꯕꯦꯗꯃꯤꯟꯇꯟ ꯀꯣꯔꯠ, ꯏꯟꯗꯣꯔ ꯀꯣꯔꯠ, ꯈꯪꯉꯕ? ꯑꯗꯩ ꯁꯥꯏꯀ꯭ꯂꯤꯡꯒꯤ, ꯈꯪꯕ꯭ꯔꯥ? ꯚꯦꯂꯣꯗ꯭ꯔꯣꯝꯒ ꯍꯥꯏꯕꯗꯣ, ꯑꯗꯒꯤ ꯍꯣꯀꯤ ꯁ꯭ꯇꯦꯗꯤꯌꯝ, ꯑꯗꯒꯤ ꯃꯦꯟ ꯁ꯭ꯇꯦꯗꯤꯌꯝ ꯍꯥꯏꯔꯒꯅ ꯍꯧꯖꯤꯛ ꯑꯩꯈꯣꯏꯅ ꯆꯠꯇꯣꯏꯁꯦ, ꯈꯪꯕ꯭ꯔꯥ? ꯇꯨ, ꯁꯤꯅ ꯏꯟꯗꯣꯔ ꯁ꯭ꯇꯦꯗꯤꯌꯝ꯫ Why you indicate? ꯁꯤꯗꯤ ꯆꯪꯁꯤꯜꯂꯛꯄꯒꯤ꯫ ꯁꯤ ꯑꯩꯈꯣꯏ ꯆꯠꯂꯨꯔꯗꯨꯗꯤ ꯅꯍꯥꯟꯃꯨꯛ ꯁꯉꯥꯏ ꯐꯦꯁꯇꯤꯚꯦꯜ ꯇꯧꯕ ꯀꯥꯟꯗ꯫ ꯇꯨ, ꯏꯕꯨꯡꯉꯣ, ꯇꯨ ꯚꯦꯂꯣꯗ꯭ꯔꯣꯝ, ꯁꯥꯏꯀ꯭ꯂꯤꯁ ꯃꯌꯥꯝ ꯊꯧꯅꯕ, ꯈꯪꯕ꯭ꯔꯥ? ꯑꯥꯗ ꯂꯥꯏꯠ ꯎꯔꯤꯁꯦ ꯎꯔꯕ? ꯐ꯭ꯂꯁ ꯂꯥꯏꯠ ꯎꯕ꯭ꯔꯥ? ꯁꯤꯁꯤꯅꯤ ꯁ꯭ꯇꯦꯗꯤꯌꯝ, ꯃꯦꯟ ꯁ꯭ꯇꯦꯗꯤꯌꯝ꯫ ꯇꯨ, ꯑꯥꯗ ꯎꯔꯤꯕꯁꯤꯅ ꯒꯦꯂꯔꯤ, ꯈꯪꯉꯕ? ꯎꯕ꯭ꯔꯥ? ꯈ꯭ꯋꯥꯏ ꯋꯥꯡꯕ꯫ ꯈ꯭ꯋꯥꯏ ꯋꯥꯡꯉꯤ ꯁꯤꯗꯅꯤ ꯁꯤ ꯐꯝꯃꯨꯗꯣꯏꯁꯦ, VIP gallery ꯍꯥꯏꯁꯦ꯫ ꯇꯨ, ꯑꯥꯗ ꯎꯔꯤꯁꯦ ꯎꯔꯕ? ꯃꯤ ꯀꯅꯥꯝꯇ ꯂꯥꯛꯇꯕꯅꯤ꯫ ꯑꯩꯈꯣꯏꯗꯕꯨ ꯄꯥꯝꯖꯕꯒꯤ ꯌꯦꯡꯕ ꯂꯥꯛꯄꯩ ꯋꯥꯅꯤ, ꯈꯪꯕ꯭ꯔꯥ? ꯑꯗꯨꯅ ꯌꯧꯁꯤꯜꯂꯛꯑꯦ꯫ ꯃꯤꯗꯤ ꯌꯥꯝꯃꯤ꯫ ꯌꯥꯝꯕꯅꯦ꯫ ꯑꯗꯨꯅ ꯀꯦꯃꯦꯔꯥꯁꯤ ꯊꯅꯝꯃꯒꯦ ꯀꯣ꯫ ꯌꯧꯔꯦ꯫ ꯍꯥ? ꯑꯁꯤꯗ꯫ ꯑꯁꯤ ꯒꯦꯠꯁꯤꯗ ꯆꯪꯗꯣꯏꯅꯤ꯫ ꯌꯧꯔꯛꯑꯦꯀꯣ꯫ ꯏꯆꯥꯅꯨꯄꯥ ꯏꯕꯥꯅꯤ ꯃꯕꯨꯛ ꯄꯤꯛ ꯊꯟꯈ꯭ꯔꯦ꯫ ꯑꯆꯥꯄꯣꯠ ꯂꯩꯗ꯭ꯔꯁꯨ ꯌꯥꯔꯦ꯫ ꯊꯟ ꯇꯥꯕ ꯁ꯭ꯂꯥꯏꯁ ꯑꯍꯨꯝ ꯆꯥꯁꯤꯜꯂꯛꯑꯗꯤ꯫ ꯆꯠꯂꯨꯁꯦ꯫ ꯁꯣꯝꯗ, ꯂꯦꯐꯇ, ꯂꯦꯐꯇ꯫ ꯇꯨ, ꯎꯔꯕ? ꯌꯥꯝ ꯅꯛꯏꯅ꯫ ꯍꯥ? ꯑꯩꯈꯣꯏꯅ ꯀꯥꯏꯗ? ꯁꯤꯗ ꯐꯝꯃ ꯌꯥꯔꯦ꯫ ꯁꯤꯗ ꯐꯝꯁꯦ ꯍꯥꯏꯕ꯭ꯔꯥ? ꯃꯊꯛ ꯋꯥꯏ ꯐꯝꯁꯤꯔꯥ? ꯌꯥꯏ, ꯌꯥꯏ꯫ ꯁ꯭ꯋꯥꯏꯗꯅ ꯍꯦꯟꯅ ꯅꯨꯡꯉꯥꯏꯕꯅꯤꯅ꯫ ꯑꯗꯨ ꯐꯝꯃꯨ꯫ ꯎꯔꯕ? ꯍꯣꯏ꯫ ꯍꯥ? ꯀꯝꯗꯧꯋꯦ? ꯑꯗꯨꯝ ꯅꯨꯡꯉꯥꯏ꯫ ꯍꯥ? ꯁꯤ ꯍꯣꯔꯦꯟ ꯁꯤ ꯂꯥꯏꯠꯀ ꯊꯥꯜꯂꯀꯥꯟꯗ ꯑꯃꯨꯛ ꯍꯦꯟꯅ ꯅꯨꯡꯉꯥꯏꯗꯣꯏꯅꯦ꯫ ꯑꯗꯨꯅ ꯃꯤ ꯌꯥꯝ ꯀꯣꯝꯃꯝꯃꯦ ꯉꯁꯤꯗꯤ ꯑꯃꯨꯛꯀ ꯍꯦꯟꯅꯀꯣ꯫ ꯄꯨꯀꯣꯝ ꯀꯣꯝꯃꯦ ꯁꯤꯗꯁꯨꯀꯣ꯫ ꯃꯈꯥꯗ ꯐꯝꯒꯦꯁꯨ ꯌꯥꯏ, ꯑꯗꯨ ꯑꯩꯈꯣꯏ ꯁꯤ, ꯑꯩꯗꯤ ꯁꯤꯒꯤ ꯚ꯭ꯌꯨ ꯄꯣꯏꯟꯠꯁꯤꯅ ꯍꯦꯟꯅ ꯅꯨꯡꯉꯥꯏꯕ ꯍꯥꯏꯇꯥꯔꯦꯀꯣ꯫ ꯍꯣꯔꯦꯟ ꯅꯨꯡꯁꯤꯠ ꯁꯤꯠꯂꯛꯀꯅꯤ, ꯑꯗꯨꯃꯥꯏꯅ ꯇꯨꯄꯤꯗꯣ ꯈꯨꯝꯖꯤꯜꯂꯨꯀꯣ꯫ ꯋꯥꯖꯨ ꯇꯨꯄꯤ ꯎꯞꯁꯟꯗꯣꯏꯅꯤ꯫ ꯍꯧꯗꯣꯔꯦ ꯍꯧꯖꯤꯛꯀꯣ, ꯃꯣꯏ ꯂꯥꯏꯟ ꯑꯞꯀꯤ ꯊꯣꯛꯂꯛꯄꯗꯣ ꯊꯣꯛꯂꯛꯇꯣꯔꯦꯕ ꯍꯧꯖꯤꯛ꯫ ꯊꯣꯛꯂꯛꯑꯦ, ꯊꯣꯛꯂꯛꯑꯦ, ꯇꯨꯀꯨ ꯇꯨꯀꯨ ꯎꯔꯕ? ꯁꯤꯁꯦ ꯌꯦꯡꯁꯦꯅ ꯅꯪꯅꯅꯕ ꯊꯣꯛꯂꯛꯄꯅꯤ꯫ ꯅꯪꯉꯦ꯫ ꯇ꯭ꯔꯥꯎ ꯀꯥꯕꯤꯌꯨ ꯍꯥꯏ꯫ ꯇ꯭ꯔꯥꯎ ꯁꯞꯄꯣꯔꯠꯅꯤ ꯑꯩꯈꯣꯏꯗꯤ꯫ ꯑꯩꯈꯣꯏꯗꯤ ꯇ꯭ꯔꯥꯎ ꯐꯨꯜ ꯁꯞꯄꯣꯔꯠꯅꯦ ꯑꯩꯈꯣꯏꯗꯤ ꯀꯣ꯫ ꯉꯁꯤ ꯃꯦꯠꯆ ꯀꯥꯗ ꯌꯥꯗꯦ, ꯀꯥꯍꯟꯅꯤꯡꯉꯤ꯫ ꯐꯖꯅ ꯑꯝꯇ ꯁꯥꯟꯅꯔꯨꯁꯦ, ꯑꯝꯇ ꯀꯥꯁꯜꯂꯨꯁꯦ ꯑꯝꯇ꯫ ꯀꯝꯗꯧꯔꯦ? ꯅꯨꯡꯉꯥꯏꯇ꯭ꯔꯣ? ꯍꯥ? ꯐꯤꯜꯗꯤ ꯀꯩꯅꯣꯝ ꯐꯥꯎꯗ꯭ꯔꯣ ꯑꯩ ꯍꯥꯏꯁꯦ? ꯍꯥ? ꯐꯥꯎꯗ꯭ꯔꯕ? ꯇꯤꯚꯤꯗ ꯌꯦꯡꯕꯗꯨꯒ ꯁꯤꯗ ꯊꯣꯛꯂꯛꯏꯁꯤꯒ꯫ ꯐꯖꯔꯦꯅꯦ꯫ ꯑꯁ꯫ ꯀꯃꯥꯏꯅ ꯂꯩꯈꯠꯂꯤꯅꯣ ꯈꯪꯗꯦ꯫ ꯐꯖꯔꯦ! ꯆꯦꯜꯂꯣ ꯍꯥꯏ! ꯑꯗꯨ ꯀꯠ ꯇꯧꯕ ꯉꯝꯗꯦ, ꯇꯣꯛꯑꯣ꯫ ꯒꯣꯜ ꯆꯟꯈ꯭ꯔꯦ, 1-1 ꯀꯣ꯫ ꯅꯝꯍꯧꯗ꯭ꯔꯦ, ꯅꯪꯍꯧꯗ꯭ꯔꯦ, ꯕꯣꯜ ꯌꯦꯡꯉꯤꯉꯩꯗ꯫ ꯆꯠꯂꯨꯀꯣ! ꯒꯣꯜ! ꯒꯣꯜ! ꯑꯃꯨꯛꯀ ꯑꯃꯨꯛ꯫ ꯕꯦꯔꯥꯅꯤꯍꯦ꯫ ꯑꯃꯨꯛꯀ ꯀꯥꯎꯗꯣꯔꯦꯅ ꯇꯧꯔꯤꯁꯤꯗꯤ꯫ ꯆꯜꯂꯕ꯭ꯔꯥ? ꯆꯜꯂꯦꯅ ꯍꯔꯥꯎꯕꯅꯦ꯫ ꯒꯣꯜ! ꯒꯣꯜ! ꯑꯣ! ꯀꯥꯔꯦ! ꯆꯠꯂꯣ, ꯆꯠꯂꯣ꯫ ꯀꯥꯔꯦ ꯏꯕꯨꯡꯉꯣ꯫ ꯎꯆꯤꯟ ꯅꯥꯆꯤꯟꯅ 3-2ꯗꯀꯣ꯫ 3-2ꯗ ꯀꯥꯔꯦ ꯏꯕꯨꯡꯉꯣ꯫ ꯉꯥꯏꯈꯣ, ꯇꯞ ꯊꯣꯛꯁꯤ꯫ ꯑꯗꯩ ꯌꯦꯡꯉꯤꯁꯦ, ꯑꯇꯩ ꯉꯥꯛꯇ ꯌꯦꯡꯁꯤ ꯀꯩꯗꯧꯔꯒꯦ, ꯍꯥ? 3-2ꯗ ꯀꯥꯔꯦ꯫ ꯈꯅꯥꯎꯒ ꯂꯣꯏ ꯁꯤꯔꯦꯀꯣ꯫ ꯇ꯭ꯔꯥꯎꯅ 3-2ꯗ ꯀꯥꯔꯦ꯫ ꯕꯣꯜ ꯌꯥꯝ ꯅꯨꯡꯉꯥꯏꯈ꯭ꯔꯦꯀꯣ, ꯑꯗꯣ ꯌꯥꯝꯅ ꯐꯖꯕꯗꯤ ꯑꯣꯏꯗꯦꯀꯣ ꯃꯣꯏ ꯀꯣ, ꯑꯗꯣ ꯂꯥꯏꯕꯛ ꯐꯗꯅ ꯍꯥꯏꯒꯗ꯭ꯔꯥ, ꯀꯥꯔꯦ 3-2ꯗꯀꯣ꯫ ꯍꯦꯛꯇ ꯕꯣꯜ ꯃꯤꯠ ꯊꯨꯞꯈꯩ ꯐꯖꯕꯗꯤ ꯀꯩꯁꯨ ꯑꯣꯏꯗꯦꯕꯀꯣ, ꯑꯗꯨꯕꯨ ꯀꯥꯈ꯭ꯔꯦ 3-2ꯗ꯫ ꯌꯥꯝ ꯐꯔꯦ, ꯄꯣꯏꯟ ꯍꯦꯟꯒꯠꯂꯅꯤ꯫ ꯀꯔꯤꯅꯣ? ꯂꯥꯛꯑꯣ, ꯕꯨꯡꯉꯣ, ꯆꯠꯂꯁꯤ ꯂꯥꯛꯑꯣ꯫ ꯑꯗꯨꯅ ꯌꯨꯝꯗ ꯌꯧꯔꯛꯑꯦ, ꯆꯥꯛ ꯆꯥꯊꯣꯛꯑꯒꯦ꯫ ꯉꯥ ꯊꯣꯡ ꯂꯩꯔꯝꯃꯦ, ꯉꯥ ꯀꯧꯇꯥ ꯀꯣ꯫ ꯂꯥꯛꯑꯣ, ꯕꯨꯡꯉꯣ, ꯂꯥꯛꯑꯣ꯫ ꯍꯣꯏ, ꯍꯣꯏ, ꯍꯣꯏ꯫ ꯑꯩ ꯉꯁꯥꯏ ꯊꯥꯎ ꯀꯨꯔꯥꯃꯣ꯫ ꯌꯥꯔꯦ ꯀꯩꯅꯣ꯫ ꯌꯥꯔꯦ, ꯌꯥꯝ ꯐꯔꯦ꯫ ꯊꯥꯕꯗꯣ 130꯫ ꯑꯗꯨꯅ ꯑꯩꯈꯣꯏ ꯆꯥꯛ ꯆꯥꯊꯣꯛꯑꯒꯦ꯫ ꯑꯩ ꯅꯨꯄꯤꯗꯤ ꯃꯥ ꯉꯁꯥꯏꯗꯒꯤ ꯀꯦꯁ ꯆꯠꯈꯤꯕꯅꯦ, ꯍꯜꯂꯛꯇ꯭ꯔꯤꯕꯀꯣ꯫ ꯊꯦꯡꯉꯅꯤꯅ ꯍꯥꯏꯔꯛꯑꯦ ꯀꯣ, ꯄꯥꯎ ꯐꯥꯎꯅꯕ ꯀꯥꯟꯗ꯫ ꯂꯝ ꯌꯥꯝ ꯂꯥꯞꯄꯦꯕ ꯃꯥ ꯆꯠꯈꯤꯗꯣ꯫ ꯃꯄꯥ ꯀꯨꯝꯊꯕ ꯑꯃ ꯇꯧꯔꯤ ꯃꯥ꯫ ꯂꯥꯎ, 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 ꯆꯥꯅꯔꯁꯤ ꯂꯥꯎ ꯃꯦ꯫ ꯆꯥꯕ ꯌꯥꯔꯕꯣ ꯑꯗꯨꯝ? ꯍꯧꯕ ꯌꯥꯔꯕꯣ? ꯕꯕꯥꯒ ꯀꯨꯝꯃꯨ ꯂꯥꯛꯑꯣ, ꯆꯥꯁꯤ ꯂꯥꯛꯑꯣ꯫ ꯂꯥꯎ, ꯆꯥꯁꯤ ꯂꯥꯛꯑꯣ, ꯏꯕꯨꯡꯉꯣ꯫ ꯂꯩꯕ꯭ꯔꯣ ꯌꯦꯔꯨꯝ? ꯌꯦꯔꯨꯝ ꯂꯩꯕ꯭ꯔꯣ? ꯑꯗꯨ ꯍꯧꯕꯤꯔꯣ ꯍꯥꯏꯔꯣ? ꯍꯧꯕꯤꯔꯛꯀꯦ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. ꯆꯣ꯫ ꯕꯣꯟꯁꯨ ꯌꯥꯝ ꯅꯨꯡꯉꯥꯏꯈ꯭ꯔꯦꯀꯣ꯫ ꯑꯗꯣ ꯌꯥꯝꯅ ꯐꯖꯕꯗꯤ ꯑꯣꯏꯗꯦ ꯑꯗꯨꯕꯨ꯫ Good night, sweetie. ꯆꯤꯎ꯫ ꯑꯗꯨꯅ ꯕꯣꯟ ꯌꯥꯝ ꯐꯖꯕꯗꯤ ꯑꯣꯏꯗꯦ ꯉꯁꯤꯒꯤ ꯕꯣꯟꯗꯣ, ꯑꯗꯣ ꯀꯥꯗꯕꯗꯤ ꯌꯥꯗꯕꯅꯤꯅ, ꯄꯣꯏꯟꯗꯤ ꯂꯧꯗ ꯌꯥꯗꯕꯅꯤꯅ, ꯑꯗꯨꯅ ꯀꯥꯔꯤꯗꯣ ꯌꯥꯝ ꯐꯔꯦꯀꯣ꯫ ꯑꯗꯨꯅ ꯕꯥꯏ ꯕꯥꯏ, ꯒꯨꯗ ꯅꯥꯏꯠ꯫ ꯆꯤꯎ꯫